ꯁꯦꯟꯇꯔꯒꯤ ꯍꯥꯏ ꯀꯃꯥꯟꯒꯤ ꯋꯥꯐꯝꯁꯨ ꯁꯨꯝ ꯂꯩꯕ, ꯑꯗꯨꯒ ꯁꯥꯎꯠ ꯂꯣꯝꯗ ꯂꯩꯔꯤꯕꯁꯤꯡꯁꯤ ꯃꯁꯥꯒꯤ ꯔꯤꯖꯅꯦꯜ ꯄꯥꯔꯇꯤꯁꯤꯗꯤ ꯌꯥꯝꯅ ꯁ꯭ꯇ꯭ꯔꯣꯡ ꯑꯣꯏꯅ ꯂꯩꯕ, ꯉꯝꯗ꯭ꯔꯒꯗꯤ ꯁꯦ ꯑꯩꯈꯣꯏ ꯌꯥꯔꯣꯏ ꯍꯥꯏꯕꯗꯨ ꯐꯣꯡꯗꯣꯛꯄ ꯉꯝꯕꯒꯤ ꯂꯩꯕ꯫ ꯑꯗꯨꯅ ꯁ꯭ꯋꯥꯏꯁꯤꯗꯅꯤ ꯑꯩꯈꯣꯏꯒꯤ ꯔꯨꯂꯤꯡꯒꯤ ꯑꯣꯏꯅ ꯃꯁꯥꯒꯤ ꯑꯗꯨꯒꯨꯝꯕ ꯄꯥꯋꯔ ꯁ꯭ꯇ꯭ꯔꯦꯡ ꯂꯩꯗꯅ ꯁꯔꯀꯥꯔ ꯄꯥꯏꯖꯅꯕ ꯂꯩꯕ, ꯑꯗꯨꯒꯤ ꯃꯇꯨꯡꯗꯨꯗꯩꯗ ꯑꯥꯗꯒꯤ ꯔꯤꯖꯥꯏꯟ ꯇꯧꯔꯣ, ꯔꯤꯖꯥꯏꯟ ꯇꯧꯔꯦ, ꯑꯗꯨꯒ XYZ ꯅꯠꯇ꯭ꯔꯒ ABC ꯑꯗꯨ ꯈꯜꯂꯀꯥꯟꯗ ꯂꯤꯗꯔ ꯑꯃ ꯈꯟꯕ ꯉꯝꯗꯅ ꯑꯁꯨꯛ ꯀꯨꯏꯕ ꯃꯇꯝꯁꯤ ꯑꯗꯨꯝ ꯗꯤꯕꯂꯞꯃꯦꯟꯒꯤ ꯂꯝꯗ ꯑꯣꯏꯔꯣ, ꯀꯔꯤꯒꯤ ꯂꯝꯗ ꯑꯣꯏꯔꯣ, ꯃꯌꯥꯝꯁꯦ ꯂꯣꯏ ꯊꯤꯟꯊꯅ ꯂꯩꯕꯅꯤ꯫ ꯑꯗꯨꯅ ꯁ꯭ꯋꯥꯏꯁꯤꯗ ꯑꯩꯈꯣꯏ ꯔꯤꯖꯅꯦꯜ ꯄꯥꯔꯇꯤꯒꯤ ꯑꯗꯨꯒꯨꯝꯕ ꯗꯔꯀꯥꯔ ꯑꯣꯏꯅ ꯈꯟꯕ꯭ꯔꯥ, ꯅꯠꯇ꯭ꯔꯒ ꯅꯦꯁꯅꯦꯜ ꯄꯥꯔꯇꯤꯁꯤꯡꯁꯤꯅ ꯑꯗꯨꯝ ꯂꯩꯔꯤꯕ, ꯍꯧꯖꯤꯛ ꯂꯩꯔꯤꯕ ꯑꯩꯈꯣꯏ ꯋꯥꯟ ꯅꯣꯔꯠ ꯏꯁ ꯀꯥꯏꯅ ꯇꯧꯗꯅ ꯑꯩꯈꯣꯏ NPPꯅ ꯂꯤꯗ ꯇꯧꯗꯅ ꯇꯣꯉꯥꯟ ꯇꯣꯉꯥꯟꯕ ꯇ꯭ꯔꯤꯄꯨꯔꯥꯒꯤ ꯀꯔꯤꯒꯤ ꯃꯌꯥꯝ ꯇꯧꯔꯛꯇꯅ ꯅꯣꯔꯠ ꯏꯁꯀꯤ ꯇꯣꯉꯥꯟꯕ ꯑꯃ ꯂꯩꯖꯗꯅ, ꯑꯦꯟꯇꯤꯇꯤ ꯑꯃ ꯂꯩꯗꯅ, ꯑꯗꯨꯅ ꯃꯌꯥꯝꯁꯨ ꯑꯩꯈꯣꯏꯁꯦ ꯑꯦꯅꯤꯁꯦ ꯗꯦꯜꯂꯤꯗꯕꯨ ꯆꯠꯂꯣ, ꯃꯨꯝꯕꯥꯏꯗꯕꯨ ꯆꯠꯂꯣ, "Are you a Manipuri?" ꯍꯥꯏꯔꯣ, "Are you a North East?" ꯍꯥꯏꯕꯁꯤ ꯑꯗꯨꯝ ꯍꯥꯏꯕꯅꯤ꯫ ꯑꯗꯨꯅ ꯅꯣꯔꯠ ꯏꯁ ꯑꯃꯒꯤ ꯑꯄꯨꯟꯕ ꯑꯃ ꯗꯔꯀꯥꯔ ꯑꯣꯏꯕ꯭ꯔꯥ? ꯑꯣꯟ ꯗ ꯑꯗꯔ ꯍꯦꯟ, ꯑꯩꯈꯣꯏ ꯔꯤꯖꯅꯦꯜ ꯄꯥꯔꯇꯤꯁꯤ ꯃꯄꯥꯡꯒꯜ ꯀꯟꯈꯠꯍꯟꯕ ꯗꯔꯀꯥꯔ ꯑꯣꯏꯕ꯭ꯔꯥ? ꯀꯔꯤ ꯃꯣꯠ ꯂꯩ ꯁꯤ ꯃꯇꯥꯡꯗꯗꯤ? ꯇꯥꯃꯣ, ꯃꯁꯤ ꯀꯩꯅꯣꯅꯦ, ꯀꯜꯆꯔꯒꯤ ꯄ꯭ꯔꯣꯕ꯭ꯂꯦꯝꯅꯦꯀꯣ꯫ ꯑꯩꯈꯣꯏ ꯅꯣꯔꯠ ꯏꯁꯁꯦ, ꯅꯣꯔꯠ ꯏꯁ ꯃꯁꯦꯟ ꯐꯥꯎꯗ ꯀꯜꯆꯔ ꯑꯗꯒꯤ ꯏꯊꯅꯤꯁꯤꯇꯤ ꯂꯩꯗꯅꯀꯣ, ꯑꯩꯈꯣꯏꯒꯤ ꯀꯦꯇꯒꯣꯔꯤꯁꯦ ꯀꯃꯥꯏꯅ ꯂꯩꯃꯤꯟꯅꯔꯤ, ꯀꯃꯥꯏꯅ ꯍꯧꯃꯤꯟꯅꯔꯛꯏꯁꯦ ꯃꯣꯗꯔꯟ ꯇꯥꯏꯝꯗ ꯂꯩꯕ ꯄꯣꯂꯤꯇꯤꯁꯤꯌꯟꯁꯤꯡꯁꯤꯅ ꯈꯔꯁꯨ ꯏꯒꯅꯣꯔ ꯇꯧꯊꯣꯛꯄ ꯃꯥꯟꯕꯒꯤ ꯃꯇꯥꯡꯁꯨ ꯑꯗꯨꯝ ꯌꯥꯎꯔꯛꯏꯀꯣ꯫ ꯃꯔꯝꯗꯤ ꯃꯁꯦ ꯅꯤꯡꯁꯤꯡꯕ ꯌꯥꯏꯀꯣ, P.A. ꯁꯪꯃꯥ ꯂꯩꯔꯤꯀꯥꯟꯗ ꯄꯥꯔꯂꯥꯃꯦꯟꯗ ꯃꯥꯒꯤ ꯁ꯭ꯄꯤꯆ ꯑꯃ, ꯃꯥꯅ ꯄꯤꯈꯤꯕ ꯁ꯭ꯄꯤꯆ ꯑꯃ ꯂꯩ꯫ ꯁ꯭ꯄꯤꯆꯁꯤꯗ ꯃꯥꯅ ꯃꯤꯅꯤ ꯁ꯭ꯇꯦꯠ ꯍꯥꯏꯇꯥꯔꯦ, ꯁ꯭ꯇꯦꯠ ꯃꯆꯥ ꯃꯆꯥ ꯃꯌꯥꯝ ꯑꯃ ꯗꯤꯕꯂꯞ ꯇꯧꯁꯤ, ꯃꯥꯅ ꯃꯇꯝꯗ ꯄꯜꯂꯝꯕꯁꯦ ꯕꯣꯔꯣ ꯄꯜꯂꯝꯃꯤ, ꯃꯥ ꯀꯨꯀꯤꯂꯦꯟ ꯌꯥꯝ ꯐꯖ, ꯀꯨꯀꯤꯒꯤ ꯌꯥꯝ ꯐꯖꯅ ꯄꯜꯂꯝꯃꯤ, then ꯅꯥꯒꯥꯒꯤ ꯄꯜꯂꯝꯃꯤ꯫ ꯑꯗꯨꯅ ꯉꯁꯥꯏꯒꯤ ꯋꯥꯟ ꯅꯣꯔꯠ ꯏꯁ ꯑꯃ ꯁꯥꯒꯠꯅꯕ ꯍꯣꯠꯅꯕꯗ ꯑꯩꯈꯣꯏꯅ ꯍꯦꯟꯅ ꯕꯥꯏꯐꯔꯀꯦꯠ ꯇꯧꯔꯒ ꯔꯨꯜ ꯇꯧꯕꯅ ꯅꯨꯡꯉꯥꯏꯕ꯭ꯔꯥ, ꯅꯠꯇ꯭ꯔꯒ ꯑꯩꯈꯣꯏꯒꯤ North East as a whole two three kingdomꯅ ꯆꯂꯥꯏꯔꯝꯕꯅꯤ, ꯑꯗꯨꯅ ꯉꯁꯥꯏꯒꯤ ꯃꯥꯒꯤ ꯍꯤꯁꯇꯣꯔꯤꯀꯦꯜ ꯕꯦꯛꯒ꯭ꯔꯥꯎꯟꯗꯨ ꯃꯦꯟꯇꯦꯟ ꯇꯧꯔꯒ ꯃꯗꯨꯗ ꯄꯨꯊꯔꯛꯄꯅ ꯍꯦꯟꯅ ꯐꯕ꯭ꯔꯥ ꯍꯥꯏꯕꯁꯤꯅꯦꯕꯀꯣ꯫ ꯑꯗꯨꯕꯨ ꯃꯣꯗꯔꯟ ꯋꯥꯔꯜ ꯄꯣꯂꯤꯇꯤꯛꯁꯇꯗꯤ ꯉꯁꯥꯏꯒꯤ ꯍꯟꯖꯤꯜꯂꯛꯄꯗꯗꯤ ꯃꯥꯔꯛꯁꯤꯁ ꯂꯦꯅꯤꯅꯤꯁ ꯑꯥꯏꯗꯤꯌꯥ, ꯍꯥꯏꯕꯗꯤ equal wealth, equal share of political power ꯍꯥꯏꯅ ꯂꯥꯛꯇꯥꯔꯒꯁꯨ, ꯉꯁꯥꯏꯒꯤ ꯁꯥꯟꯅꯕ ꯃꯇꯝꯗꯗꯤ ꯃꯤ ꯌꯥꯝꯒꯦꯔꯥ ꯌꯥꯝꯃꯣꯏꯒꯦꯔꯥ ꯅꯝꯕꯔꯗ ꯁꯥꯟꯅꯕ ꯒꯦꯝꯅꯤꯅ, ꯑꯩ ꯑꯩꯒꯤ ꯀꯝꯃꯨꯅꯤꯇꯤꯕꯨ ꯏꯟꯁꯤꯜꯂꯒ ꯑꯩꯅ ꯇꯧꯔꯤꯁꯤꯅ ꯐꯔꯤꯕꯅꯤ, ꯃꯣꯏꯅ ꯑꯩꯈꯣꯏ ꯅꯝꯊꯕꯅꯤ ꯍꯥꯏꯕꯁꯤꯅ ꯏꯟꯗꯤꯌꯟ ꯗꯦꯃꯣꯀ꯭ꯔꯦꯁꯤꯗꯗꯤ, ꯁꯦ, ꯀꯣꯟꯁꯇꯤꯇ꯭ꯌꯨꯁꯟꯗꯗꯤ ꯈ꯭ꯋꯥꯏꯗꯒꯤ ꯅꯨꯡꯉꯥꯏꯕ ꯑꯣꯏ ꯍꯥꯏꯇꯥꯔꯦ꯫ ꯃꯔꯝꯗꯤ ꯀꯩꯅꯣ ꯍꯥꯏꯀꯥꯟꯗ ꯁꯨꯄ꯭ꯔꯤꯝ ꯀꯣꯔꯠꯀꯤ ꯃꯇꯨꯡ ꯏꯟꯅ ꯏꯟꯗꯤꯌꯥꯒꯤ ꯁꯨꯄ꯭ꯔꯤꯝ ꯀꯣꯔꯠꯅ ꯇꯥꯈꯤꯕ ꯔꯥꯏ, ꯇꯣꯉꯥꯟ ꯇꯣꯉꯥꯟꯕ ꯖꯖꯅ ꯇꯥꯈꯤꯕ ꯔꯥꯏꯁꯤꯡꯗ, ꯏꯚꯟ ꯁꯦꯗꯨꯜ ꯇ꯭ꯔꯥꯏꯕꯁꯤ ꯁꯦꯗꯨꯜ ꯀꯣꯇꯥ ꯑꯣꯏꯒꯦꯔꯥ, ꯀꯣꯇꯥ ꯑꯃ ꯍꯦꯛꯇ ꯑꯣꯏꯁꯅꯨ, ꯐꯥꯔꯁ ꯖꯦꯅꯦꯔꯦꯁꯟꯅ ꯀꯣꯇꯥꯗꯣ ꯐꯪꯉꯒ ꯏꯀꯣꯅꯣꯃꯤꯀꯦꯂꯤ ꯑꯦꯟ ꯁꯣꯁꯤꯌꯦꯂꯤ ꯗꯤꯕꯂꯞ ꯑꯣꯏꯇꯥꯔꯗꯤ ꯃꯈꯥ ꯇꯥꯕ ꯀꯣꯇꯥꯗꯣ ꯄꯤꯐꯝ ꯊꯣꯛꯇꯦ ꯀꯥꯏꯅ ꯍꯥꯏꯔꯛꯄ ꯃꯌꯥꯝ ꯑꯃ ꯌꯥꯎꯔꯤꯕꯅꯦꯕꯀꯣ, ꯁꯨꯄ꯭ꯔꯤꯝ ꯀꯣꯔꯠꯀꯤ ꯑꯣꯔꯗꯔ ꯃꯇꯨꯡ ꯏꯟꯅ ꯍꯥꯏꯇꯥꯔꯦ, ꯀꯩꯅꯣ, ꯔꯨꯂꯤꯡ ꯃꯇꯨꯡ ꯏꯟꯅ꯫ ꯑꯗꯣ ꯃꯁꯤ ꯀꯟꯁꯤꯗꯔ ꯇꯧꯒꯗꯕꯅꯤ ꯀꯥꯏ ꯍꯥꯏꯕ ꯌꯥꯎꯔꯤꯅꯦ꯫ ꯑꯗꯨ ꯑꯣꯏꯇꯥꯔꯁꯨ ꯀꯣꯟꯁꯇꯤꯇ꯭ꯌꯨꯁꯅꯦꯜꯂꯤ ꯌꯦꯡꯀꯥꯟꯗ ꯚꯣꯠ ꯕꯦꯡꯛꯇ ꯆꯠꯄꯅꯤꯅ ꯃꯁꯤꯒꯤ ꯄꯣꯠꯁꯦ, ꯀꯩꯅꯣꯅ, ꯄꯣꯂꯤꯇꯤꯁꯤꯌꯥꯟꯁꯤꯡꯅ ꯃꯥꯏ ꯃꯥꯏ ꯀꯝꯃꯨꯅꯤꯇꯤꯗ ꯀꯟꯚꯤꯟꯁ ꯇꯧꯔꯒ ꯃꯁꯤ ꯁꯨꯃꯥꯏꯅ ꯇꯧꯔꯁꯦꯅ ꯍꯥꯏꯕ ꯉꯝꯕꯒꯤ ꯀꯦꯄꯥꯁꯤꯇꯤꯁꯦ ꯀꯌꯥ ꯂꯩꯇꯦ ꯍꯥꯏꯇꯥꯔꯦꯀꯣ꯫ ꯍꯧꯖꯤꯛ ꯋꯦꯁ ꯕꯦꯡꯒꯥꯜꯒꯤ ꯏꯂꯦꯛꯁꯟ ꯅꯛꯁꯜꯂꯛꯄꯗ ꯌꯦꯡꯀꯥꯟꯗ ꯅꯍꯥꯟ ꯕꯟꯗꯦ ꯃꯥꯇꯔꯝ ꯗꯤꯁꯀꯁꯟ ꯇꯧꯔꯤꯁꯦ, ꯀꯩꯅꯣꯅ, ꯕꯪꯀꯤꯝ ꯆꯟꯗ꯭ꯔ ꯆꯦꯇꯔꯖꯤꯅ ꯏꯔꯝꯕ ꯃꯇꯝꯗ ꯃꯥꯅ ꯉꯁꯥꯏꯒꯤ ꯕꯟꯗꯦ ꯃꯥꯇꯔꯝꯁꯦ ꯏꯕ ꯃꯇꯝꯗ ꯋꯦꯁ ꯕꯦꯡꯒꯥꯜ ꯂꯣꯝꯗ ꯏꯔꯛꯄꯅꯤꯅ ꯔꯥꯏꯠ ꯇꯥꯏꯝ ꯂꯧꯔꯒ ꯗꯤꯁꯀꯁꯟ ꯇꯧꯔꯛꯏꯕ꯭ꯔꯥ ꯍꯥꯏꯅ ꯐꯥꯎꯗ ꯅꯩꯅꯕꯒꯤ ꯃꯇꯥꯡ ꯑꯃ ꯂꯥꯛꯏꯁꯤꯅꯦꯕꯀꯣ꯫ ꯑꯗꯨꯅ ꯉꯁꯥꯏꯒꯤ ꯒ꯭ꯔꯨꯞ ꯑꯃꯅ ꯑꯃꯨꯛ ꯕꯥꯕ꯭ꯔꯤ ꯃꯁꯖꯤꯠꯇꯣ ꯀꯩꯅꯣꯗ, ꯋꯦꯁ ꯕꯦꯡꯒꯥꯜꯗ ꯁꯥꯔꯅꯦꯅ ꯇꯧꯈꯠꯂꯛꯏꯁꯤꯅꯦꯕ꯫ ꯑꯗꯨꯅ ꯑꯩꯈꯣꯏꯒꯤꯁꯦ, ꯀꯩꯅꯣꯁꯦ, ꯅꯦꯁꯅꯦꯜ ꯗꯤꯕꯂꯞꯃꯦꯟ ꯅꯠꯇ꯭ꯔꯒ ꯅꯦꯁꯅꯦꯜ ꯑꯥꯏꯗꯤꯌꯥꯗ, ꯅꯦꯁꯅꯦꯂꯤꯁ ꯃꯨꯚꯃꯦꯟ ꯑꯃꯗ ꯆꯪꯕꯒꯤ ꯃꯃꯤꯗꯤ ꯀꯌꯥ ꯂꯩꯇꯦ꯫ ꯑꯗꯨꯕꯨ ꯍꯣꯏ, ꯇ꯭ꯔꯥꯏ ꯇꯧꯕꯗꯤ ꯌꯥꯝ ꯐꯩ, ꯔꯤꯖꯅꯦꯜ ꯄꯥꯔꯇꯤ ꯍꯥꯏꯁꯦꯀꯣ꯫ ꯔꯤꯖꯅꯦꯜ ꯅꯝꯕꯔꯗꯣ ꯂꯩꯇꯕꯅꯤꯅ ꯒꯚꯔꯟꯃꯦꯟ ꯑꯣꯐ ꯏꯟꯗꯤꯌꯥꯒ ꯅꯣꯔꯠ ꯏꯁꯀꯤ ꯗꯤꯕꯂꯞꯃꯦꯟꯗ ꯏꯀ꯭ꯋꯦꯜ ꯗꯤꯕꯂꯞꯃꯦꯟ ꯄꯨꯔꯛꯅꯕ ꯍꯣꯠꯅꯕꯗ, ꯉꯁꯥꯏꯒꯤ ꯁ꯭ꯇꯦꯠꯀꯤ ꯕꯥꯎꯟꯗꯔꯤꯁꯦ ꯂꯥꯟꯊꯣꯛꯑꯒ ꯅꯦꯁꯅꯦꯜ ꯄꯥꯔꯇꯤ ꯑꯃ ꯂꯩꯔꯀꯥꯟꯗ ꯃꯦꯝꯕꯔ ꯑꯣꯐ ꯄꯥꯔꯂꯥꯃꯦꯟ ꯃꯁꯤꯡ ꯁꯨꯍꯜꯂꯒ ꯑꯩꯈꯣꯏꯅ ꯅꯥꯈꯩ ꯁꯦꯡꯅ ꯃꯗꯨꯗ ꯐꯥꯏꯠ ꯇꯧꯕꯒꯤ ꯇꯉꯥꯏꯐꯗꯕꯗꯤ ꯂꯩ꯫ ꯑꯗꯨꯕꯨ ꯉꯁꯥꯏꯒꯤ ꯀꯩꯅꯣꯁꯤꯗꯗꯤ ꯑꯩꯈꯣꯏꯒꯤ, ꯀꯩ ꯍꯥꯏꯅꯤꯀꯣ, ꯏꯟꯗꯤꯌꯥꯒꯤ ꯂꯩꯔꯤꯕ, ꯀꯩꯅꯣ, ꯀꯣꯟꯁꯇꯤꯇ꯭ꯌꯨꯁꯅꯦꯜ ꯃꯣꯗꯦꯜꯁꯤꯗꯗꯤ ꯌꯥꯝꯅ ꯅꯩꯅꯅꯤꯡꯉꯥꯏ ꯌꯥꯝ ꯑꯣꯏꯔꯤꯑꯕ꯫ ꯍꯧꯖꯤꯛꯀꯤ ꯑꯩꯅ ꯍꯥꯏꯖꯔꯤꯕ ꯃꯇꯥꯡꯗꯨꯗ ꯉꯔꯥꯡ ꯅꯍꯥꯟꯇ ꯍꯥꯏ ꯀꯣꯔꯠꯂ ꯁꯨꯄ꯭ꯔꯤꯝ ꯀꯣꯔꯠꯂ ꯑꯃꯒꯤ, ꯁꯕꯖꯦꯛ ꯇꯨ ꯀꯔꯦꯛꯁꯟ, ꯃꯥꯒꯤ ꯔꯨꯂꯤꯡꯗ ꯀꯔꯤꯒꯨꯝꯕ ꯈ꯭ꯔꯤꯁꯇꯤꯌꯥꯅꯤꯇꯤ, ꯈ꯭ꯔꯤꯁꯇꯤꯌꯥꯟ ꯙꯔꯃꯗ ꯆꯪꯈꯤꯕ ꯇꯥꯔꯒꯗꯤ ꯁꯦꯗꯨꯜ ꯇ꯭ꯔꯥꯏꯕ ꯑꯣꯏꯕ ꯌꯥꯔꯣꯏꯅ ꯑꯃꯁꯨ ꯉꯔꯥꯡ ꯅꯍꯥꯟ ꯑꯃꯁꯨ ꯂꯩꯈꯤꯕꯅꯦ, ꯔꯨꯂꯤꯡ ꯑꯃ꯫ ꯑꯗꯨꯅ ꯌꯦꯡꯒꯗꯣꯏꯁꯦ ꯀꯩꯅꯣ ꯍꯥꯏ ꯀꯥꯟꯗ ꯑꯩꯈꯣꯏꯒꯤꯁꯦ ꯄꯣꯂꯤꯇꯤꯀꯦꯜꯂꯤ ꯑꯩꯈꯣꯏꯒꯤ ꯄꯤꯄꯜꯁꯤꯅ ꯑꯗꯨꯒ ꯄꯣꯂꯤꯇꯤꯁꯤꯌꯥꯟꯁꯤꯡꯁꯤꯅ ꯀꯝꯃꯨꯅꯤꯇꯤꯒꯤ ꯅꯠꯇꯕꯀꯣ, ꯅꯦꯁꯅꯦꯂꯤꯁ ꯑꯥꯏꯗꯤꯌꯥꯗ ꯀꯗꯥꯏ ꯐꯥꯎꯕ ꯁꯦꯀ꯭ꯔꯤꯐꯥꯏꯁ ꯇꯧꯕ ꯉꯝꯃꯛꯏ, ꯑꯗꯨꯒꯤ ꯁꯦꯀ꯭ꯔꯤꯐꯥꯏꯁꯇꯣ ꯇꯧꯕ ꯉꯝ ꯇꯥꯔꯗꯤ ꯔꯤꯖꯅꯦꯜ ꯄꯥꯔꯇꯤꯁꯦ ꯊꯕꯛ ꯇꯧꯕꯗ ꯃꯥꯏ ꯄꯥꯛꯀꯅꯦꯕ꯫ ꯑꯗꯨ ꯅꯠꯇ ꯇꯥꯔꯗꯤ ꯑꯩꯈꯣꯏꯒꯤ ꯏꯟꯗꯤꯌꯥꯒꯤ ꯄꯣꯂꯤꯇꯤꯛꯁꯁꯦ quota, community and religion base ꯑꯣꯏꯅ ꯑꯌꯥꯝꯕ ꯃꯇꯝꯗ ꯂꯩꯕꯅꯤꯅ, ꯃꯁꯤꯗ ꯉꯁꯥꯏꯒꯤ, ꯀꯩ ꯍꯥꯏꯅꯤꯀꯣ, ꯔꯤꯖꯅꯦꯜ ꯅꯦꯁꯅꯦꯂꯤꯁ ꯑꯥꯏꯗꯤꯌꯥꯁꯦ ꯃꯥꯏ ꯄꯥꯛꯄꯗ ꯈꯤꯇꯪ ꯋꯥꯒꯗ꯭ꯔꯥ ꯍꯥꯏꯕ ꯄꯣꯠꯁꯦ ꯑꯩꯒꯤ ꯃꯣꯠꯇꯗꯤ ꯑꯗꯨꯃꯥꯏꯅ ꯂꯩꯖꯩ꯫